ꯀꯩꯐꯥ ꯑꯍꯤꯡ ꯆꯨꯞꯄ ꯑꯃ ꯃꯃꯥꯅ ꯁꯤꯗꯨꯅ ꯂꯩꯔꯝꯃꯤ ꯍꯥꯏꯕ ꯀꯥ ꯑꯗꯨꯗ ꯂꯩꯔꯝꯃꯤ꯫ ꯀꯥ ꯑꯗꯨ ꯉꯁꯤꯁꯨ ꯍꯥꯟꯅꯒꯨꯝꯅ ꯑꯗꯨꯃꯛ ꯊꯝꯂꯤ꯫ ꯋꯥꯈꯜ ꯋꯥꯔꯛꯂꯕ ꯃꯇꯝꯗ ꯀꯥ ꯑꯁꯤꯗ ꯆꯪꯗꯨꯅ ꯄꯣꯊꯥꯕꯁꯤ ꯀꯩꯐꯥꯒꯤ ꯍꯩꯅꯕꯤꯅꯤ꯫ ꯃꯃꯥ ꯂꯩꯈꯤꯗ꯭ꯔꯕ ꯃꯇꯨꯡ ꯂꯂꯤꯠꯇꯨ ꯇꯣꯉꯥꯟꯕ ꯌꯨꯝ ꯑꯃ ꯁꯥꯗꯨꯅ ꯂꯩꯈꯤ꯫ ꯐꯅ ꯀꯨꯏꯅ ꯌꯨꯝ ꯑꯁꯤ ꯏꯍꯥꯡ ꯍꯥꯡꯉꯒ ꯂꯩꯔꯨꯔꯕ ꯃꯇꯨꯡ, ꯀꯩꯐꯥꯅ ꯃꯦꯗꯤꯀꯦꯜ ꯇꯝꯕ ꯆꯠꯂꯝꯗꯥꯏꯗ ꯌꯨꯝ ꯑꯁꯤꯗ ꯂꯩꯔꯛꯈꯤꯕꯅꯤ꯫ ꯆꯨꯝꯃꯤ, ꯁꯥꯡꯂꯕ ꯃꯇꯝ ꯑꯃ ꯃꯍꯥꯛ ꯀꯔꯤꯁꯨ ꯇꯧꯗꯅ ꯂꯩꯔꯨꯔꯦ꯫ ꯃꯇꯝ ꯈꯔ ꯃꯥꯡꯍꯟꯈ꯭ꯔꯦ꯫ ꯑꯗꯨꯕꯨ ꯍꯧꯖꯤꯛꯇꯤ ꯃꯃꯥꯒꯤ ꯂꯃꯟ ꯈꯨꯝꯅꯕꯒꯤꯗꯃꯛ ꯁꯦꯝ ꯁꯥꯕ ꯂꯣꯏꯔꯛꯂꯕꯅꯤ꯫ ꯂꯂꯤꯠꯀ ꯁꯅꯥꯍꯟꯕꯤꯒ ꯇꯣꯛꯍꯟꯒꯦ ꯍꯥꯏꯔꯕꯗꯤ ꯃꯈꯣꯏꯒꯤ ꯃꯁꯥ ꯑꯣꯏꯔꯤꯕ ꯃꯆꯥꯅꯨꯄꯥꯗ ꯍꯥꯟꯅ ꯇꯥꯔꯒꯦꯠ ꯇꯧꯕ ꯇꯥꯏ꯫ ꯂꯂꯤꯠꯀ ꯁꯅꯥꯍꯟꯕꯤꯒꯒꯤ ꯑꯁꯥ ꯄꯨꯝꯅꯃꯛ ꯊꯝꯂꯤꯕ ꯃꯆꯥꯅꯨꯄꯥꯅꯤ꯫ ꯑꯗꯨꯅ ꯃꯥ ꯑꯃ ꯃꯥꯡꯕꯗꯗꯤ ꯃꯈꯣꯏ ꯑꯅꯤ ꯃꯁꯥ ꯃꯔꯣꯝꯗꯣ ꯑꯗꯨꯃꯛ ꯇꯨꯖꯔꯛꯀꯗꯕꯅꯤ꯫ ꯐꯅ ꯊꯦꯡꯉꯕꯗꯨ ꯐꯥꯎꯕ ꯀꯩꯐꯥꯅ ꯊꯣꯛꯂꯛꯇꯕꯗꯨꯗ ꯇꯣꯝꯕꯅ ꯊꯣꯡꯗꯨ ꯊꯤꯟꯗꯨꯅ ꯀꯧꯔꯛꯏ꯫ "ꯇꯥꯃꯣ! ꯇꯥꯃꯣ! ꯄꯨꯡꯁꯤ ꯊꯦꯡꯉꯦ!" ꯀꯩꯐꯥ ꯍꯧꯒꯠꯄꯗꯤ ꯀꯨꯏꯔꯕꯅꯤ, ꯑꯗꯨꯕꯨ ꯃꯃꯥꯒꯤ ꯊꯦꯠꯂꯤꯕ ꯐꯣꯇꯣ ꯑꯗꯨꯗ ꯌꯦꯡꯗꯨꯅ ꯉꯥꯏꯍꯥꯛ ꯍꯦꯛ ꯂꯩꯊꯣꯛꯂꯨꯏ꯫ ꯇꯣꯝꯕꯅ ꯀꯧꯔꯛꯄꯗꯨ ꯇꯥꯔꯗꯨꯅ ꯐꯝꯃꯝꯕꯗꯒꯤ ꯍꯧꯒꯠꯇꯨꯅ ꯂꯥꯛꯂꯒ ꯊꯣꯡꯗꯨ ꯇꯞꯅ ꯍꯥꯡꯂꯒ ꯍꯥꯏꯔꯛꯏ, "ꯇꯣꯝꯕ, ꯑꯩ ꯀꯔꯤꯁꯨ ꯇꯧꯗꯦ꯫ ꯉꯥꯏꯍꯥꯛꯇꯪ ꯀꯥ ꯑꯁꯤꯗ ꯂꯩꯈꯤꯒꯦ꯫ ꯅꯪ ꯅꯪꯒꯤ ꯇꯧꯒꯗꯕ ꯊꯕꯛ ꯇꯧꯖꯔꯨꯔꯣ꯫" ꯑꯁꯤꯈꯛ ꯍꯥꯏꯔꯝꯃꯒ ꯀꯩꯐꯥ ꯊꯣꯡ ꯑꯗꯨ ꯑꯃꯨꯛ ꯂꯣꯟꯁꯤꯟꯈꯤꯕꯗꯨꯗ ꯇꯣꯝꯕ ꯎꯄꯥꯏ ꯂꯩꯇ ꯆꯥꯛꯈꯨꯝꯔꯣꯝꯗ ꯑꯃꯨꯛ ꯂꯥꯛꯏ꯫ ꯏꯟꯁꯥꯡ ꯁꯦꯝꯅ ꯁꯦꯝꯅ ꯃꯊꯟꯇ ꯍꯥꯏꯖꯩ, "ꯀꯔꯤ ꯑꯃꯨꯛ ꯇꯧꯔꯖꯥꯠꯅꯣꯅꯦ ꯑꯩꯈꯣꯏ ꯇꯥꯃꯣꯁꯤꯕꯣ? ꯂꯨꯍꯣꯡꯉꯝꯗꯥꯏꯁꯤꯗ ꯑꯩꯈꯣꯏ ꯏꯇꯩꯃꯒ ꯁꯥꯎꯅꯔꯤ ꯖꯥꯠꯂꯅꯦ?" ꯐꯣꯟꯗꯨ ꯔꯤꯡ ꯂꯥꯛꯄꯗꯨꯗ ꯀꯅꯥꯅ ꯇꯧꯔꯛꯄꯅꯣ ꯍꯥꯏꯅ ꯌꯦꯡꯉꯤ꯫ ꯌꯥꯡꯒꯣꯏ ꯁꯅꯥ ꯑꯣꯏꯔꯝꯕꯗꯨꯗ, "ꯑꯦ, ꯑꯩꯈꯣꯏ ꯏꯇꯩꯃꯗꯤ ꯐꯣꯟꯕꯨ ꯇꯧꯔꯛꯑꯦꯅꯦ ꯇꯧꯔꯤꯁꯦ꯫" ꯐꯠ ꯑꯣꯛꯈꯠꯂꯒ, "ꯍꯜꯂꯣ, ꯏꯇꯩꯃ꯫" "ꯇꯣꯝꯕ, ꯅꯣꯏ ꯇꯥꯃꯣ ꯌꯨꯝꯗ ꯂꯩꯇꯕ꯭ꯔꯣ?" "ꯂꯩꯌꯦ, ꯀꯩꯗꯧꯔꯒꯦ ꯏꯇꯩꯃ?" "ꯐꯣꯟꯁꯤꯕꯨ ꯁꯨꯛꯄꯥꯏ ꯄꯥꯏꯔꯛꯇꯦ ꯍꯥꯏꯃꯤ꯫ ꯇꯣꯝꯕ, ꯅꯪ ꯑꯃꯨꯛꯇꯪ ꯆꯪꯉꯒ ꯑꯃꯨꯛꯇ ꯌꯦꯡꯕꯤꯌꯨꯕ꯫" ꯌꯥꯡꯒꯣꯏ ꯁꯅꯥꯒꯤ ꯄꯥꯈꯠꯄ ꯃꯇꯧꯗꯨꯗ ꯇꯣꯝꯕꯅ ꯊꯦꯝꯖꯤꯟꯕꯤꯗꯨꯅ ꯍꯥꯏꯔꯛꯏ, "ꯇꯥꯃꯣꯗꯨ ꯋꯥꯛ ꯑꯥꯎꯠ ꯆꯠꯈꯤꯕꯅꯤ꯫ ꯑꯗ ꯐꯣꯟ ꯀꯥꯎꯔꯝꯃꯕ ꯃꯥꯜꯂꯦ꯫ ꯍꯣꯔꯦꯟ ꯍꯜꯂꯛꯑꯒ ꯍꯥꯏꯔꯒꯦ꯫" ꯌꯥꯡꯒꯣꯏꯁꯅꯥ ꯈꯖꯤꯛꯇꯤ ꯊꯥꯖꯕ ꯉꯝꯃꯝꯗꯦ, ꯃꯔꯝꯗꯤ ꯐꯣꯟ ꯍꯥꯏꯕꯁꯤ ꯌꯥꯝꯅ ꯃꯔꯨ ꯑꯣꯏꯕ ꯄꯣꯠꯁꯛ ꯑꯃ ꯑꯣꯏꯔꯤꯕꯅꯤ꯫ ꯃꯍꯥꯛꯁꯨ ꯀꯥꯎꯕ ꯑꯣꯏꯔꯝꯕꯁꯨ ꯌꯥꯏ ꯍꯥꯏꯅ ꯈꯟꯗꯣꯛꯂꯝꯃꯤ꯫ ꯑꯗꯨꯅ ꯍꯥꯏꯔꯛꯏ, "ꯍꯣꯏ, ꯍꯣꯏ, ꯍꯜꯂꯛꯑꯒ ꯅꯪꯅꯅꯦ ꯑꯩ ꯐꯣꯟ ꯇꯧꯔꯛꯑꯝꯃꯤ ꯈꯔ ꯍꯥꯏꯔꯣ, ꯀꯥꯎꯗꯕꯤꯗ꯫" "ꯍꯣꯏ, ꯏꯇꯩꯃ꯫" ꯑꯁꯨꯝꯅ ꯐꯣꯟꯗꯨ ꯊꯝꯅꯕꯒ ꯀꯩꯐꯥꯗꯨ ꯃꯃꯥꯏ ꯃꯃꯤꯠ ꯏꯄꯣꯝ ꯄꯣꯝꯃꯒ ꯊꯣꯛꯂꯛꯄꯗꯨꯗ ꯇꯣꯝꯕꯁꯨ ꯈꯪꯂꯦ, ꯀꯩꯐꯥꯁꯤ ꯑꯍꯤꯡ ꯅꯤꯡꯊꯤ ꯅꯨꯡꯉꯥꯏꯅ ꯇꯨꯝꯃꯝꯃꯣꯏ ꯍꯥꯏꯕ꯫ "ꯇꯥꯃꯣ, ꯏꯇꯩꯃ ꯐꯣꯟ ꯇꯧꯔꯛꯑꯝꯕ ꯊꯝꯅꯈꯤꯕꯗ ꯉꯥꯏꯔꯤ꯫ ꯇꯥꯃꯣ ꯐꯣꯟ ꯄꯥꯏꯔꯛꯇꯦ ꯍꯥꯏꯔꯛꯏ꯫ ꯑꯩꯅ ꯋꯥꯛ ꯑꯥꯎꯠ ꯆꯠꯈꯤ, ꯐꯣꯟ ꯀꯧꯔꯝꯂꯅꯤ ꯍꯥꯏꯈꯤꯕꯅꯤ꯫ ꯏꯁꯥ ꯉꯝꯗꯕ꯭ꯔꯣ? ꯀꯔꯤ ꯇꯧꯕ ꯌꯥꯎꯒꯦ ꯇꯥꯃꯣ?" "ꯀꯔꯤꯁꯨ ꯇꯧꯗꯦꯗ, ꯇꯣꯝꯕ꯫ ꯅꯪꯁꯨ ꯑꯩꯒꯤꯗꯃꯛ ꯄꯪꯋꯥ ꯋꯥꯕꯤꯔꯦ꯫" "ꯋꯥꯗꯦꯗ ꯇꯥꯃꯣ, ꯑꯩꯅ ꯇꯧꯔꯤꯕꯁꯤꯗꯤ ꯀꯩꯁꯨ ꯅꯠꯇꯦꯗ꯫ ꯇꯥꯃꯣꯅ ꯑꯩꯒꯤ ꯍꯣꯠꯅꯕꯤꯔꯛꯄꯅ ꯍꯦꯜꯂꯤ꯫ ꯑꯗꯨꯝꯁꯨ ꯍꯦꯟꯗꯨꯅ ꯂꯩꯔꯅꯤ꯫ ꯃꯤꯑꯣꯏꯕ ꯑꯩꯈꯣꯏꯗꯤ ꯑꯃꯅ ꯑꯃꯒꯤ ꯃꯇꯦꯡ ꯇꯧꯅꯒꯗꯕꯅꯤꯅꯦ ꯇꯣꯝꯕ꯫ ꯉꯁꯤ ꯁꯤꯅꯤ ꯍꯌꯦꯡ ꯁꯤꯅꯤ ꯈꯪꯗꯕ ꯃꯄꯣꯛꯁꯤꯗ ꯑꯃꯨꯛꯁꯨ ꯅꯨꯡꯁꯤꯅꯗ꯭ꯔꯗꯨꯅ ꯑꯃꯒ ꯑꯃꯒ ꯌꯦꯡꯊꯤꯅꯔꯤ꯫" ꯀꯩꯐꯥ ꯌꯥꯡꯒꯣꯏꯁꯅꯥ ꯐꯣꯟ ꯇꯧꯔꯛꯑꯝꯃꯤ ꯍꯥꯏꯕꯗꯨꯗ ꯃꯥꯒꯤ ꯐꯣꯟꯗꯨ ꯄꯨꯊꯣꯛꯂꯒ ꯌꯦꯡꯉꯤ꯫ ꯃꯤꯁ ꯀꯣꯜꯗ ꯅꯠꯇꯅ ꯃꯦꯁꯦꯖꯁꯨ ꯃꯌꯥꯝ ꯑꯃ ꯂꯩꯔꯝꯂꯤ꯫ ꯀꯩꯐꯥ ꯉꯔꯥꯡ ꯇꯦꯟꯁꯟ ꯋꯥꯡꯅ ꯍꯜꯂꯛꯄꯗꯨꯗ ꯐꯣꯟ ꯂꯥꯛꯄꯒꯤ ꯋꯥꯈꯜ ꯇꯧꯔꯨꯗꯕꯅꯤ꯫ ꯋꯥ ꯀꯥꯏꯅꯕ ꯇꯥꯔꯦ ꯈꯜꯂꯗꯨꯅ ꯊꯨꯅ ꯀꯣꯜ ꯕꯦꯛ ꯇꯧꯁꯤꯜꯂꯤ꯫ ꯁꯥꯎꯈ꯭ꯔꯕꯔꯥ ꯀꯔꯤꯅꯣ, ꯑꯍꯥꯟꯕꯗ ꯐꯣꯟ ꯑꯣꯛꯈꯠꯂꯛꯇꯦ꯫ ꯀꯩꯐꯥ ꯑꯃꯨꯛꯀꯁꯨ ꯇꯧꯁꯤꯜꯂꯤ꯫ ꯀꯣꯟꯅ ꯇꯠꯂꯝꯗꯥꯏꯗꯨꯗ ꯄꯥꯏꯈꯠꯂꯛꯇꯨꯅ ꯍꯥꯏꯔꯛꯏ, "ꯂꯨꯍꯣꯡꯕ ꯇꯣꯛꯑꯁꯦ ꯍꯥꯏꯕ꯭ꯔꯣ ꯗꯣꯛꯇꯔ? ꯍꯧꯖꯤꯛ ꯅꯨꯃꯤꯠ ꯂꯩꯔꯤꯉꯩꯁꯤꯗ ꯍꯥꯏꯕꯤꯔꯛꯑꯣ꯫" "ꯀꯔꯤꯅꯣ ꯁꯅꯥ, ꯅꯪꯅ ꯉꯥꯡꯂꯤ ꯃꯌꯥꯝꯗꯨꯕꯣ?" "ꯑꯩꯅ ꯗꯣꯛꯇꯔꯗ ꯌꯥꯝ ꯌꯦꯠꯄ ꯑꯣꯏꯅ ꯊꯣꯛꯂ ꯃꯥꯜꯂꯦ꯫" "ꯁꯅꯥ, ꯅꯪ ꯁꯥꯎꯔ ꯃꯥꯜꯂꯦ꯫ ꯁꯥꯎꯈꯤꯅꯨꯁꯤ꯫ ꯑꯩꯗꯣ ꯍꯥꯊꯨ ꯍꯥꯊꯨ ꯊꯣꯛꯄꯗ ꯐꯣꯟ ꯄꯨꯕ ꯀꯥꯎꯔꯝꯂꯦ꯫" "ꯉꯔꯥꯡꯗꯤ ꯀꯩꯗꯧꯔꯒ ꯂꯩꯒꯦ? ꯃꯤꯁ ꯀꯣꯜꯗꯨ ꯀꯌꯥꯅꯣ ꯂꯩꯔꯤꯗꯨ ꯌꯦꯡꯉꯣ꯫ ꯃꯪꯁꯨ ꯍꯟꯗꯛꯁꯦ ꯌꯥꯝꯅ ꯅꯨꯡꯉꯥꯏꯇꯦ꯫" "ꯃꯪꯗ ꯀꯔꯤ ꯎꯔꯤꯅꯣ? ꯀꯅꯥꯅ ꯀꯔꯤ ꯇꯧꯔꯛꯏꯅꯣ ꯑꯩꯒꯤ ꯁꯅꯥꯗ, ꯑꯩ ꯂꯩꯔꯤꯉꯩꯗ?" "ꯗꯣꯛꯇꯔ, ꯑꯩꯈꯣꯏ ꯆꯤꯡꯂꯦꯟꯗꯨ ꯑꯁꯤꯕ ꯍꯛꯆꯥꯡ ꯆꯤꯡꯈꯣꯡ ꯑꯃꯗꯒꯤ ꯐꯪꯉꯦ ꯍꯥꯏꯌꯦ꯫" "ꯍꯥ? ꯀꯔꯝ ꯀꯥꯟꯗ?" "ꯉꯁꯥꯏ ꯑꯌꯨꯛ ꯑꯉꯟꯕꯗ ꯃꯐꯝꯗꯨꯒꯤ ꯃꯅꯥꯛꯇ ꯂꯩꯕ ꯈꯨꯟꯒꯤ ꯃꯤꯅ ꯏꯟꯁꯥꯡ ꯅꯥꯄꯤ ꯊꯤꯕ ꯂꯥꯛꯄꯗ ꯊꯦꯡꯅꯕ ꯑꯣꯏꯔ ꯃꯥꯜꯂꯦ꯫ ꯃꯁꯥꯗꯣ ꯊꯥꯡꯐꯝ ꯃꯁꯤꯡ ꯈꯪꯗꯅꯁꯨ ꯂꯩꯔꯝꯃꯦ ꯍꯥꯏ꯫ ꯃꯃꯥꯅ ꯃꯥꯡꯍꯟꯕꯅꯤ ꯃꯣꯏ ꯃꯆꯥꯁꯤꯡꯁꯦ꯫ ꯑꯃꯒꯤ ꯊꯧꯔꯝ ꯐꯥꯎꯕ ꯂꯣꯏꯔꯝꯈꯤꯔꯣꯏ, ꯑꯃꯃꯨꯛ꯫" ꯑꯗꯣ ꯀꯅꯥꯅ ꯑꯣꯏꯔꯝꯒꯅꯤ ꯈꯜꯂꯤ? ꯑꯩꯅ ꯈꯜꯂꯤ ꯃꯤꯁꯤꯅ ꯑꯣꯏꯔꯝꯗ꯭ꯔꯗꯤ꯫ ꯑꯩꯅ ꯈꯜꯂꯤꯁꯦ ꯅꯪꯁꯨ ꯈꯟꯕ꯭ꯔꯥ? ꯍꯣꯏ, ꯑꯗꯣ ꯑꯇꯣꯞꯄꯅ ꯑꯣꯏꯔꯝꯕꯁꯨ ꯌꯥꯏꯗ꯫ ꯑꯃꯔꯣꯝꯗꯗꯤ ꯅꯨꯡꯉꯥꯏꯇ꯭ꯔꯕꯁꯨ, ꯑꯃꯔꯣꯝꯗꯗꯤ ꯃꯥꯅ ꯃꯥꯅ ꯇꯧꯖꯕꯅ ꯃꯥꯅ ꯐꯪꯖꯕ ꯍꯥꯏꯗꯨꯅꯤꯗ꯫ ꯁꯤꯗ ꯐꯥꯎꯕ ꯋꯥꯈꯜ ꯇꯥꯕ ꯉꯝꯗ꯭ꯔꯗꯤ ꯅꯈꯣꯏ ꯅꯦꯁꯤꯗꯣ ꯑꯉꯥꯎꯕꯒꯤ ꯂꯩꯐꯝꯗ ꯊꯥꯈꯤ ꯌꯥꯔꯦꯅ꯫ ꯃꯥꯗꯤ ꯅꯨꯡꯉꯥꯏꯇꯕ ꯐꯥꯎꯔꯝꯃꯣꯏꯗ꯫ ꯃꯥꯅ ꯃꯤ ꯑꯣꯏꯔꯛꯑꯗꯤ ꯇꯣꯛꯑꯦꯗꯅ, ꯄ꯭ꯔꯤꯊꯤꯕꯤꯁꯦ ꯀꯥꯏꯔꯦꯗꯅ꯫ ꯀꯩꯐꯥꯅ, ꯐꯠꯇꯕ ꯃꯤꯁꯦ ꯐꯠꯇꯅ ꯑꯗꯨꯝ ꯍꯦꯛ ꯂꯩꯈꯤꯗꯀꯣ꯫ ꯍꯜꯂꯛꯄꯒꯤ ꯀꯔꯤꯝ ꯆꯥꯔꯝꯈꯤꯔꯣꯏ ꯗꯣꯛꯇꯔ꯫ ꯆꯥꯊꯣꯛꯅꯕ ꯇꯧꯔꯣ, ꯑꯩꯁꯨ ꯉꯥꯏꯍꯥꯛ ꯊꯝꯃꯒꯦ꯫ ꯍꯣꯏ ꯍꯣꯏ, ꯑꯩ ꯉꯥꯏꯍꯥꯛ ꯂꯩꯔꯒ ꯑꯃꯨꯛ ꯇꯧꯔꯛꯑꯒꯦ꯫ ꯑꯗꯨ ꯍꯥꯏꯔꯒꯅꯦ, ꯃꯤꯁ ꯀꯣꯜ 1000ꯃꯨꯛ ꯂꯩꯍꯜꯂꯣ꯫ ꯍꯟꯗꯛꯇꯤ ꯑꯩꯅ ꯆꯠꯄ ꯃꯐꯝ ꯈꯨꯗꯤꯡ ꯑꯇꯩ ꯄꯨꯗ꯭ꯔꯁꯨ ꯐꯣꯟꯁꯤꯗꯤ ꯑꯗꯨꯝ ꯄꯨꯔꯗꯧꯅꯤ꯫ ꯌꯥꯡꯒꯣꯏ ꯁꯅꯥꯗꯨ ꯅꯣꯛꯂꯒ, "ꯌꯥꯔꯦ ꯌꯥꯔꯦ, ꯊꯝꯃꯦ ꯑꯩ꯫" ꯐꯣꯟꯗꯨ ꯊꯝꯅꯔꯤ꯫ ꯌꯥꯡꯒꯣꯏ ꯁꯅꯥ ꯍꯥꯏꯁꯨ ꯍꯥꯏꯕꯅꯤ, ꯀꯩꯐꯥꯒ ꯋꯥꯔꯤ ꯁꯥꯟꯅꯔꯨꯕꯗꯒꯤ ꯃꯁꯥꯗꯨ ꯏꯌꯥꯡ ꯌꯥꯡꯕꯒꯨꯝꯅ ꯇꯧꯔꯝꯃꯤ꯫ ꯀꯥꯗꯒꯤ ꯊꯣꯛꯂꯛꯑꯒ ꯀꯨꯃꯥꯔꯒꯤ ꯅꯨꯄꯤꯕꯨ ꯊꯤꯔꯛꯏ ꯃꯄꯥꯟꯗꯒꯤ꯫ "ꯕꯦꯝꯃ, ꯅꯦꯅꯦ ꯃꯄꯥꯟꯗ ꯂꯩꯌꯦ!" ꯌꯥꯡꯒꯣꯏ ꯁꯅꯥꯅ ꯃꯄꯥꯟꯗ ꯊꯣꯛꯂꯛꯄꯗꯗꯤ ꯂꯨꯍꯣꯡꯐꯝ ꯃꯥꯟꯗꯣꯞ ꯈꯟꯕ ꯍꯧꯔꯝꯂꯦ꯫ ꯀꯨꯃꯥꯔꯒ ꯀꯨꯃꯥꯔꯒꯤ ꯅꯨꯄꯤꯒꯗꯨ ꯁꯨꯃꯥꯡꯗ ꯐꯝꯃꯤꯟꯅꯗꯨꯅ ꯇꯧꯔꯤꯁꯤꯡꯗꯨ ꯌꯦꯡꯗꯨꯅ ꯂꯩꯔꯝꯃꯤ꯫ ꯑꯔꯥꯡꯐꯝꯁꯨ ꯂꯥꯛꯇꯨꯅ ꯃꯈꯣꯏꯒꯤ ꯃꯊꯧ ꯇꯧꯔꯝꯃꯤ꯫ ꯌꯥꯡꯒꯣꯏ ꯁꯅꯥ ꯎꯕꯗ ꯀꯨꯃꯥꯔꯒꯤ ꯅꯨꯄꯤꯅ, "ꯕꯦꯝꯃ, ꯃꯆꯨꯁꯤꯕꯨ ꯅꯪ ꯄꯥꯝꯖꯔꯕ꯭ꯔꯣ?" ꯌꯥꯡꯒꯣꯏ ꯁꯅꯥ ꯃꯕꯨꯛꯅꯤꯡ ꯅꯨꯡꯁꯤꯔꯝꯃꯤ꯫ ꯃꯌꯨꯝꯒꯤ ꯃꯃꯥ ꯃꯄꯥꯅ ꯇꯧꯒꯗꯕ ꯊꯕꯛꯁꯤ ꯉꯔꯥꯡꯗ ꯊꯦꯡꯅꯕ ꯃꯈꯣꯏꯅ ꯍꯔꯥꯎ ꯍꯔꯥꯎ ꯇꯧꯕꯤꯕꯁꯤꯗꯤ ꯄꯥꯝꯃꯤ ꯄꯥꯝꯗꯦ ꯍꯥꯏꯔꯨꯕꯒꯤ ꯃꯊꯧ ꯇꯥꯗꯦ꯫ ꯇꯞꯂꯞꯅ ꯍꯥꯏꯔꯛꯏ, "ꯅꯦꯅꯦ, ꯄꯥꯝꯖꯔꯦ꯫" ꯑꯗꯨꯝꯅ ꯋꯥꯔꯤ ꯁꯥꯟꯅꯔꯤꯉꯩ ꯐꯤꯖꯪ ꯈꯟꯕꯗꯨꯁꯨ ꯂꯣꯏꯔꯗꯨꯅ ꯅꯨꯄꯥꯁꯤꯡꯗꯨꯁꯨ ꯆꯠꯈ꯭ꯔꯦ꯫ ꯑꯔꯥꯡꯐꯝ ꯑꯍꯟ ꯑꯃꯅ, "ꯕꯣꯔ ꯕꯥꯇꯣꯟꯗꯨ ꯉꯟꯅ ꯆꯠꯅꯕ ꯇꯧꯁꯤꯀꯣ꯫" ꯀꯨꯃꯥꯔꯅ, "ꯍꯣꯏ ꯍꯣꯏ ꯗꯥꯗꯥ꯫" ꯃꯥꯒꯤ ꯅꯨꯄꯤꯗ ꯑꯣꯟꯁꯤꯟꯗꯨꯅ ꯍꯥꯏꯔꯛꯂꯝꯃꯤ, "ꯆꯪꯉꯨꯅꯦ ꯃꯃꯥ ꯅꯪꯕꯣ꯫ ꯑꯕꯨꯡꯉꯣꯗꯨ ꯂꯣꯏꯁꯤꯜꯂꯕ꯭ꯔꯥ ꯌꯦꯡꯉꯨꯔꯣꯅꯦ꯫ ꯃꯆꯦꯒ ꯐꯩꯖꯣꯝ ꯁꯦꯠꯃꯤꯟꯅꯧꯅ ꯍꯥꯏꯔꯝꯕꯅꯤ꯫ ꯑꯉꯥꯡꯗ ꯉꯥꯛꯇ ꯊꯥꯗꯣꯛꯄ ꯌꯥꯔꯣꯏꯅꯦꯍꯦ꯫ ꯆꯪꯉꯨꯅꯦ ꯅꯪꯕꯣ꯫" ꯑꯁꯨꯝꯅ ꯀꯨꯃꯥꯔꯒ ꯃꯥꯒꯤ ꯅꯨꯄꯤꯒꯗꯤ ꯆꯪꯈ꯭ꯔꯦ꯫ ꯌꯥꯡꯒꯣꯏꯁꯅꯥ ꯐꯤꯖꯪ ꯈꯜꯂꯤꯗꯣ ꯑꯁꯨꯝ ꯌꯦꯡꯗꯨꯅ ꯂꯩ꯫ ꯀꯩꯐꯥꯒꯤ ꯌꯨꯝꯁꯨ ꯌꯥꯝꯅꯃꯛ ꯗꯦꯀꯣꯔꯦꯁꯟ ꯇꯧꯗ꯭ꯔꯒꯁꯨ ꯈꯔꯗꯤ ꯇꯧꯔꯝꯃꯤ꯫ ꯅꯣꯡꯁꯥꯕꯗꯨ ꯃꯃꯥ ꯃꯄꯥꯒ ꯋꯥ ꯉꯥꯡꯅꯈꯤꯕꯗꯒꯤ ꯃꯌꯨꯝꯗ ꯍꯟꯗꯕꯤ ꯀꯩꯐꯥꯒꯤ ꯃꯌꯨꯝꯗ ꯑꯣꯏꯅ ꯂꯥꯛꯄꯗꯨꯗ ꯀꯩꯐꯥꯁꯨ ꯈꯪꯏ, ꯀꯔꯤꯒꯨꯝꯕ ꯈꯔ ꯉꯥꯡꯅꯔꯛꯑꯃꯅꯤ ꯍꯥꯏꯕ꯫ ꯇꯛꯁꯤꯟꯗꯨꯅ ꯍꯪꯂꯨꯗꯦ꯫ ꯀꯣꯟꯅ ꯇꯞꯅ ꯅꯣꯡꯁꯥꯕ ꯃꯁꯥꯅ ꯍꯥꯏꯔꯛꯄ ꯉꯥꯏꯔꯒꯦ ꯈꯜꯂꯗꯨꯅ ꯅꯨꯃꯤꯠ ꯐꯩ ꯍꯥꯏꯗꯨꯅ ꯌꯥꯡꯒꯣꯏ ꯁꯅꯥꯒꯤ ꯀꯨꯃꯥꯔ ꯍꯣꯏꯅ ꯇꯝꯕꯤꯕ ꯑꯋꯨꯟꯄꯣꯠꯁꯤꯡꯗꯨ ꯊꯤꯜꯂꯛꯂꯝꯂꯤ꯫ ꯆꯠꯅꯕꯤ ꯃꯇꯨꯡ ꯏꯟꯅ ꯀꯨꯃꯥꯔꯒꯤ ꯃꯆꯥꯅꯨꯄꯥꯅ ꯑꯔꯥꯡꯐꯝ ꯑꯃꯒ ꯂꯣꯏꯅꯔꯗꯨꯅ ꯕꯣꯔ ꯕꯥꯇꯣꯟ ꯇꯧꯕ ꯂꯥꯛꯂꯝꯃꯤ꯫ ꯀꯦꯃꯦꯔꯥꯃꯦꯟꯗꯨꯅ, "ꯃꯁꯦꯟ ꯃꯕꯥꯏ ꯁꯣꯝꯗ ꯑꯃꯨꯛꯇ ꯌꯦꯡꯍꯧꯗꯅ꯫ ꯁꯦ ꯁꯦ, ꯂꯧꯔꯒꯦꯀꯣ꯫ ꯈꯔꯁꯨ ꯅꯣꯛꯎꯅꯦ ꯅꯣꯏꯕꯣ꯫" ꯀꯩꯐꯥꯗꯤ ꯑꯍꯤꯡꯒ ꯇꯨꯝꯗꯕꯒ ꯃꯥꯏꯊꯣꯡꯗ ꯃꯃꯤ ꯂꯣꯏꯅ ꯇꯥꯔꯛꯂꯦ ꯍꯥꯏꯗꯨꯅꯤ꯫ ꯀꯦꯃꯦꯔꯥꯃꯦꯟꯗꯨꯅ, "ꯕꯣꯔꯁꯤꯗꯤ ꯂꯨꯍꯣꯡꯉꯝꯗꯥꯏꯁꯤꯗ ꯑꯍꯤꯡ ꯏꯇꯨꯝ ꯇꯨꯝꯗ꯭ꯔꯕ꯭ꯔꯥ ꯇꯧꯔꯤꯁꯤꯕꯣ? ꯈꯤꯠꯇꯗꯤ ꯅꯣꯛꯁꯤꯗ ꯅꯣꯏꯕꯣ꯫ ꯍꯌꯦꯡꯋꯥꯏ ꯏꯆꯥ ꯏꯁꯨꯅ ꯐꯣꯇꯣ ꯌꯦꯡꯂꯒ ꯑꯩꯈꯣꯏ ꯏꯄꯥꯁꯦ ꯂꯨꯍꯣꯡꯕꯗ ꯁꯥꯎꯋꯦ ꯍꯥꯏꯈꯤꯅꯤꯀꯣ꯫ ꯁꯦ ꯁꯦ, ꯈꯤꯇꯪ ꯅꯣꯛꯁꯤꯟꯅꯁꯤꯁꯦ꯫ ꯅꯣꯛꯁꯤꯟꯅꯕꯤ ꯄꯣꯁ꯫" ꯀꯩꯐꯥꯗꯨ ꯅꯣꯛꯐꯦꯠ ꯇꯧꯔꯛꯏ꯫ ꯑꯁꯨꯝꯅ ꯂꯣꯏꯔꯒ ꯃꯌꯥꯝꯗꯨ ꯍꯟꯅꯈ꯭ꯔꯦ꯫ ꯀꯩꯐꯥ ꯇꯨꯃꯤꯟ ꯃꯃꯥꯒꯤ ꯀꯥꯗ ꯑꯃꯨꯛ ꯆꯪꯈꯤꯕꯗꯨ ꯇꯣꯝꯕꯒ ꯅꯣꯡꯁꯥꯕꯒꯁꯨ ꯎꯔꯝꯃꯤ꯫ ꯅꯣꯡꯁꯥꯕꯅ, "ꯑꯁꯤꯒꯤ ꯀꯥꯁꯤ ꯑꯃꯨꯛ ꯊꯣꯡ ꯍꯥꯡꯉꯕ꯭ꯔꯣ? ꯉꯔꯥꯡꯗꯒꯤꯅꯤ ꯑꯁꯤꯗ ꯁꯨꯝ ꯂꯩꯔꯤꯁꯦ, ꯑꯩꯈꯣꯏ ꯇꯥꯃꯣꯅ꯫" ꯀꯩꯐꯥ ꯃꯃꯥꯒꯤ ꯐꯣꯇꯣ ꯃꯅꯥꯛꯇ ꯆꯪꯁꯤꯜꯂꯛꯇꯨꯅ ꯍꯥꯏꯔꯛꯏ, "ꯏꯃꯥ, ꯌꯦꯡꯉꯣ, ꯅꯆꯥꯁꯦ ꯐꯖꯗ꯭ꯔꯥ ꯏꯃꯥ? ꯀꯨꯏꯔꯔꯣꯏ, ꯅꯃꯧ ꯂꯥꯛꯑꯅꯤ ꯌꯨꯝꯁꯤꯗ꯫ ꯏꯃꯥ, ꯅꯪ ꯅꯨꯡꯉꯥꯏꯅ ꯂꯩꯌꯨꯀꯣ꯫ ꯏꯃꯥꯒꯤ ꯑꯋꯥꯕ ꯀꯨꯏꯅ ꯈꯪꯗꯦ ꯍꯥꯏꯗꯨꯅ ꯅꯆꯥꯕꯨ ꯋꯥꯔꯧꯒꯅꯨꯀꯣ ꯏꯃꯥ꯫" ꯆꯪꯁꯤꯟꯗꯨꯅ ꯃꯃꯥꯒꯤ ꯐꯣꯇꯣ ꯃꯃꯥꯡꯗ ꯙꯨꯞ ꯀꯦꯟꯗꯜ ꯀꯠꯂꯒ ꯈꯣꯏꯔꯝꯃꯝꯃꯒ ꯀꯥꯗꯨꯗꯒꯤ ꯊꯣꯛꯂꯛꯄꯗ ꯅꯣꯡꯁꯥꯕꯒ ꯊꯦꯡꯅꯩ꯫ ꯀꯩꯐꯥꯅ ꯀꯥꯁꯤꯗ ꯃꯤ ꯑꯃꯠꯇ ꯆꯪꯍꯟꯅꯤꯡꯗꯦ ꯍꯥꯏꯕ ꯈꯪꯕꯒꯤꯅꯤ ꯃꯄꯥꯟꯗ ꯑꯣꯏꯅ ꯉꯥꯏꯗꯨꯅ ꯂꯩꯔꯝꯃꯤꯗꯨ꯫ ꯅꯣꯡꯁꯥꯕꯅ, "ꯀꯩꯗꯧꯔꯒꯦ ꯅꯪꯕꯣ? ꯅꯃꯤꯠꯀꯗꯣ ꯑꯝꯇ ꯌꯥꯗ꯭ꯔꯦꯅꯦꯍꯦ꯫ ꯅꯪꯅ ꯀꯣꯛ ꯁꯥꯕꯗꯣ ꯑꯩꯉꯣꯟꯗ ꯄꯤꯁꯤꯜꯂꯝꯗꯅ ꯑꯩ ꯑꯣꯏꯅ ꯁꯥꯔꯦꯗꯅ꯫" ꯅꯣꯡꯁꯥꯕꯅ ꯅꯣꯛꯂꯒ, "ꯑꯟꯗꯔꯋꯦꯌꯔ ꯐꯥꯎ ꯋꯥꯏꯅꯔꯒ ꯁꯦꯠꯂꯛꯑꯒ ꯀꯔꯤꯒꯤ ꯃꯊꯥꯗꯤ ꯄꯨꯟꯅ ꯁꯥꯃꯤꯟꯅꯔꯣꯏ? ꯅꯪ ꯑꯃꯀꯣ, ꯍꯌꯦꯡ ꯃꯦꯀꯞ ꯇꯧꯕꯗ ꯅꯞꯄ ꯌꯥꯔꯔꯣꯏ ꯍꯥꯏꯕꯅꯤꯗ꯫ ꯀꯨꯡꯐꯨ ꯄꯨꯟꯗꯥꯒꯤ ꯃꯃꯤꯠꯇꯣ ꯃꯥꯜꯂꯦ ꯍꯥꯏꯃꯤ꯫" ꯀꯩꯐꯥ ꯅꯣꯛꯊꯣꯔꯛꯏ꯫ ꯅꯪꯅ ꯁ꯭ꯋꯥꯏꯗ ꯀꯔꯟ ꯉꯥꯡꯂꯔꯤꯁꯤꯅ ꯀꯃꯥꯏ ꯇꯧꯕꯅꯣ? ꯅꯪ ꯑꯩ ꯌꯣꯛꯄꯤꯔꯣ, ꯏꯃꯥ ꯏꯄꯥꯅ ꯂꯪꯊꯣꯛꯄꯤꯔꯛꯏ꯫" "ꯋꯥꯔꯤꯗꯨ ꯁꯥꯡꯅ ꯂꯤꯌꯨ꯫" "ꯐꯥꯏꯠ ꯃꯆꯥ ꯑꯃ ꯇꯧꯅꯈ꯭ꯔꯦ, ꯑꯗꯨꯅ ꯌꯨꯝꯗꯒꯤ ꯇꯥꯟꯊꯣꯛꯄꯤꯔꯛꯏ꯫" "ꯐꯥꯏꯠꯀꯤ ꯃꯔꯝ ꯁꯅꯥꯔꯦꯝꯕꯤ?" "ꯍꯣꯏꯅꯦ꯫" "ꯅꯨꯄꯥ ꯑꯣꯟꯊꯣꯛꯅ ꯊꯣꯛꯈ꯭ꯔꯦꯗꯀꯣ꯫" "ꯍꯣꯏ, ꯈꯔ ꯊꯣꯛꯈ꯭ꯔꯦ꯫ ꯅꯣꯏ ꯃꯃꯥ ꯕꯕꯥꯗꯨꯕꯨ ꯁꯤꯡꯗ ꯁꯤꯡꯗꯦꯀꯣ꯫ ꯍꯌꯦꯡ ꯃꯁꯨ ꯅꯨꯡꯁꯤꯕ ꯑꯃ ꯎꯔꯀꯥꯟꯗꯗꯤ ꯃꯣꯏꯅ ꯍꯦꯟꯅ ꯉꯥꯎꯈꯤꯅꯤ꯫" "ꯑꯁ, ꯅꯪꯁꯨ ꯀꯣꯛ ꯑꯦꯗꯚꯥꯟꯁ ꯈꯨꯑꯣꯏꯗꯣ꯫ ꯑꯩꯅ ꯏꯃꯥ ꯏꯄꯥ ꯈꯠꯅꯔꯤꯁꯦ ꯅꯨꯄꯤ ꯏꯃꯥꯅꯗꯤ ꯀꯔꯤꯝ ꯈꯪꯉꯝꯈꯤꯔꯣꯏꯀꯣ꯫" "ꯏ, ꯏꯪꯒꯤꯠꯀ ꯑꯝꯇ ꯄꯤꯗ꯭ꯔꯣ ꯅꯪꯕꯣ? ꯄꯤꯐꯝ ꯑꯃ ꯈꯪꯗ ꯂꯩꯔꯦ ꯑꯩ꯫" "ꯇꯥꯛꯀꯦꯁꯨ ꯑꯩꯁꯨ ꯈꯪꯗꯦꯅꯦ ꯇꯧꯔꯤꯁꯦ꯫" ꯁꯥꯟꯅꯔꯤꯕ ꯋꯥꯔꯤꯗꯨ ꯇꯥꯔꯤꯕ ꯇꯣꯝꯕꯗꯤ ꯅꯣꯛꯄ ꯈꯥꯡꯂꯝꯃꯤ꯫ ꯚꯥꯅꯨꯃꯇꯤ ꯍꯣꯁꯄꯤꯇꯥꯜꯗ ꯆꯤꯡꯂꯦꯟꯒꯤ ꯄꯣꯁꯠꯃꯣꯔꯇꯦꯝꯒꯤꯗꯃꯛ ꯂꯥꯛꯂꯝꯃꯤ꯫ ꯃꯁꯥ ꯑꯗꯨ ꯇꯔꯪ ꯑꯃꯗꯅꯤ ꯂꯩꯔꯤꯗꯨ꯫ ꯗꯣꯛꯇꯔꯅ ꯍꯥꯏꯔꯛꯂꯤꯕ ꯋꯥꯗꯨꯗꯅꯤ ꯍꯦꯟꯅ ꯊꯃꯣꯏ ꯀꯥꯏꯕꯁꯨ꯫ ꯑꯗꯨꯛ ꯇꯝꯊꯤꯕ ꯃꯤꯍꯥꯠ ꯑꯃꯗ ꯑꯁꯤꯕ ꯃꯁꯥ ꯄꯨꯊꯣꯛꯂꯛꯄꯗꯨꯁꯨ ꯌꯦꯡꯕ ꯉꯝꯗꯅ ꯂꯩ꯫ ꯑꯁꯤꯕ ꯍꯛꯆꯥꯡꯗꯨ ꯄꯨꯊꯔꯛꯇꯨꯅ ꯃꯊꯧ ꯃꯉꯝ ꯄꯥꯡꯊꯣꯛꯅꯕ ꯁꯦꯝ ꯁꯥꯔꯤ꯫ ꯚꯥꯅꯨꯃꯇꯤ ꯀꯞꯂꯒ, "ꯉꯁꯤꯒꯤ ꯊꯧꯔꯝꯁꯦ ꯏꯆꯥꯒꯤ ꯂꯨꯍꯣꯡꯕꯒꯤ ꯑꯣꯏꯔꯝꯂꯕꯗꯤ ꯀꯌꯥꯗ ꯅꯨꯡꯉꯥꯏꯒꯗꯕꯅꯣ꯫ ꯏꯃꯥꯒꯤ ꯏꯕꯨꯡꯉꯣ, ꯅꯆꯟꯒ ꯄꯨꯟꯅ ꯂꯩꯃꯤꯟꯅꯧꯀꯣ꯫" ꯀꯞꯂꯤꯅꯦꯕꯨꯗꯤ ꯍꯥꯏꯕꯕꯨ ꯂꯩꯀꯥꯏ ꯃꯤꯅ ꯅꯨꯡꯁꯤꯕꯗꯤ ꯑꯣꯏꯔꯝꯗꯦ꯫ ꯃꯉꯛ ꯍꯥꯏꯒꯠꯄ ꯃꯤꯕꯨ ꯎꯁꯤꯠꯇꯕꯒꯤꯅꯤ꯫ ꯂꯣꯏꯈ꯭ꯔꯦ ꯆꯤꯡꯂꯦꯟꯒꯤ ꯊꯧꯔꯝꯁꯨ꯫ ꯚꯥꯅꯨꯃꯇꯤ ꯇꯨꯃꯤꯟ ꯃꯥꯒꯤ ꯀꯥꯗ ꯂꯩ꯫ ꯅꯨꯃꯤꯠꯇꯨꯒꯤ ꯅꯨꯃꯤꯗꯥꯡ ꯊꯦꯡꯖꯤꯜꯂꯛꯂꯀꯥꯟꯗꯨꯗ ꯄꯨꯂꯤꯁ ꯁ꯭ꯇꯦꯁꯟꯗ ꯕꯤꯃꯣꯂꯥꯗꯨ ꯃꯈꯣꯡꯅ ꯊꯣꯡꯅ ꯂꯥꯛꯇꯨꯅ ꯆꯤꯡꯂꯦꯟꯕꯨ ꯃꯥꯅ ꯍꯥꯠꯄꯅꯤ ꯍꯥꯏꯅ ꯍꯥꯏꯔꯦ꯫ ꯑꯣꯏꯐꯝ ꯊꯣꯛꯄ ꯃꯔꯝꯗꯤ ꯍꯥꯏꯗ꯭ꯔꯁꯨ ꯂꯣꯏꯅ ꯈꯪꯅꯔꯝꯃꯤ꯫ ꯀꯔꯝꯅ ꯍꯥꯠꯄꯅꯣ ꯍꯪꯕꯗ ꯕꯤꯃꯣꯂꯥꯅ ꯋꯥꯔꯤ ꯂꯤꯔꯛꯏ꯫ ꯊꯧꯗꯣꯛꯁꯤ ꯊꯣꯛꯀꯗꯕ ꯅꯨꯃꯤꯠꯇꯨꯗ ꯕꯤꯃꯣꯂꯥꯅ ꯆꯤꯡꯂꯦꯟꯕꯨ ꯀꯧꯗꯨꯅ ꯆꯤꯡꯗꯨꯗ ꯎꯅꯔꯝꯃꯤ꯫ ꯆꯤꯡꯂꯦꯟꯁꯨ ꯅꯨꯃꯤꯠꯇꯨ ꯌꯨ ꯈꯔ ꯊꯛꯇꯨꯅ ꯂꯥꯛꯄꯅ ꯃꯔꯝ ꯑꯣꯏꯔꯒ ꯁꯅꯔꯦꯝꯕꯤꯗ ꯃꯥꯅ ꯇꯧꯈꯤꯕꯁꯤꯡꯗꯨ ꯁꯨꯝ ꯍꯟꯖꯤꯟ ꯍꯟꯖꯤꯟ ꯍꯥꯏꯔꯝꯃꯤ꯫ ꯕꯤꯃꯣꯂꯥ ꯇꯞꯅ ꯃꯥꯒꯤ ꯕꯦꯒꯇꯒꯤ ꯊꯥꯡ ꯃꯆꯥ ꯑꯃ ꯄꯨꯊꯣꯔꯛꯂꯒ ꯆꯤꯡꯂꯦꯟꯒꯤ ꯃꯇꯨꯡꯗꯒꯤ ꯊꯤꯟꯕꯅꯤ꯫ ꯆꯩꯅꯥꯗꯨꯅ ꯇꯨꯈ꯭ꯔꯕ ꯆꯤꯡꯂꯦꯟꯗ ꯃꯁꯤꯡ ꯊꯤꯉꯝꯗꯅ ꯊꯥꯡꯗꯨꯅ ꯍꯟꯖꯤꯟ ꯍꯟꯖꯤꯟ ꯊꯤꯜꯂꯤ꯫ ꯀꯣꯟꯅꯊꯪꯗ ꯆꯤꯡꯂꯦꯟꯗꯨ ꯁꯤꯔꯦ ꯍꯥꯏꯔꯀꯥꯟꯗ ꯕꯤꯃꯣꯂꯥ ꯃꯐꯝꯗꯨꯗꯒꯤ ꯍꯜꯂꯛꯄꯅꯤ꯫ ꯋꯥꯔꯤ ꯂꯤꯕ ꯂꯣꯏꯔꯀꯥꯟꯗ ꯕꯤꯃꯣꯂꯥꯅ, ꯑꯩꯒꯤ ꯏꯆꯥꯗꯤ ꯍꯤꯡꯂꯦ ꯍꯥꯏꯕꯗꯃꯛ ꯉꯥꯏꯔꯕꯅꯤ꯫ ꯑꯗꯨꯒ ꯃꯥꯅ ꯂꯥꯜꯂꯦ ꯈꯛ ꯍꯥꯏꯔꯒ ꯌꯥꯕ꯭ꯔꯥ? ꯂꯥꯜꯂꯦ ꯍꯥꯏꯔꯒ ꯀꯣꯛꯄ ꯌꯥꯕ ꯃꯔꯥꯜ ꯅꯠꯇꯦ ꯃꯥꯒꯤꯁꯤ꯫ ꯂꯣꯒꯤ ꯃꯇꯦꯡ ꯉꯥꯏꯗꯨꯅ ꯂꯩꯔꯒ ꯏꯆꯥꯁꯤꯅ ꯐꯠꯇ ꯅꯨꯡꯗ ꯊꯣꯛꯈ꯭ꯔꯕꯗꯤ ꯑꯆꯨꯝꯕ ꯄꯨꯊꯣꯛꯄꯒꯤ ꯃꯊꯧ ꯇꯥꯔꯤꯕ꯭ꯔꯥ? ꯑꯗꯨꯒ ꯑꯩꯈꯣꯏꯒꯤ ꯂꯩꯕꯥꯛꯁꯤꯗ ꯂꯣꯅ ꯀꯌꯥ ꯌꯥꯝꯅ ꯑꯆꯨꯝꯕ ꯄꯨꯊꯣꯛꯈ꯭ꯔꯕꯒꯦ? ꯆꯍꯤ ꯀꯌꯥꯗꯒꯤ ꯅꯝꯁꯤꯟꯗꯨꯅ ꯊꯝꯈ꯭ꯔꯕꯁꯤꯡꯁꯤꯅ ꯀꯔꯝꯕ ꯃꯇꯝꯗ ꯑꯆꯨꯝꯕ ꯋꯥꯌꯦꯜ ꯐꯪꯒꯗꯧꯔꯤ? ꯃꯔꯥꯜ ꯂꯩꯕ ꯃꯤꯁꯛ ꯗꯟꯗꯤ ꯄꯤꯕ ꯉꯥꯏꯕꯗ ꯚꯤꯛꯇꯤꯝ ꯀꯌꯥ ꯑꯃꯒꯤ ꯄꯨꯟꯁꯤ ꯃꯥꯡꯈꯤꯕꯁꯨ ꯌꯥꯎꯗꯕ ꯅꯠꯇꯦ꯫ ꯑꯗꯨꯅꯗꯤ ꯏꯈꯨꯠꯁꯤꯅ ꯄꯦꯟꯅ ꯂꯃꯟ ꯈꯨꯝꯈꯤꯕ ꯍꯥꯏꯁꯤꯅ ꯑꯄꯦꯟꯕ ꯑꯣꯏꯔꯛꯄ ꯇꯥꯕꯅꯤ꯫ ꯑꯗꯨꯒ ꯑꯩꯅ ꯇꯧꯔꯨꯔꯤꯕꯁꯦ ꯂꯣꯅ ꯌꯥꯗꯕ ꯊꯕꯛꯅꯤ ꯍꯥꯏꯕ ꯑꯩ ꯈꯪꯏ꯫ ꯑꯗꯨꯅ ꯅꯈꯣꯏꯒꯤ ꯃꯐꯝꯗ ꯏꯈꯣꯡꯅ ꯊꯣꯡꯅ ꯂꯥꯛꯇꯨꯅ ꯁꯔꯦꯟꯗꯔ ꯇꯧꯔꯔꯕꯅꯤ꯫ ꯑꯩꯕꯨꯁꯨ ꯃꯤ ꯍꯥꯠꯂꯣꯏ ꯍꯥꯏꯕꯒꯤ ꯀꯔꯤ ꯀꯔꯝꯕ ꯆꯩꯔꯥꯛ ꯐꯪꯕ ꯌꯥꯏ, ꯐꯪꯍꯟꯕꯤꯔꯣ꯫ ꯏꯁꯥꯅ ꯌꯥꯅ ꯂꯧꯔꯒꯦ꯫ ꯄꯨꯂꯤꯁꯁꯤꯡꯗꯨ ꯃꯈꯣꯏ ꯃꯁꯦꯟ ꯑꯃꯅ ꯑꯃꯗ ꯌꯦꯡꯅꯩ꯫ ꯆꯨꯝꯃꯤ, ꯕꯤꯃꯣꯂꯥꯅ ꯍꯥꯏꯔꯤꯕ ꯋꯥꯐꯝꯁꯤ꯫ ꯋꯥꯌꯦꯜꯅ ꯄꯤꯔꯛꯄ ꯆꯩꯔꯥꯛ ꯉꯥꯏꯕ ꯑꯔꯥꯏꯕ ꯅꯠꯇꯦ꯫ ꯅꯝꯁꯤꯟꯗꯨꯅ ꯊꯝꯈꯤꯕꯅ ꯀꯣꯡꯒꯥꯏ ꯑꯃꯅꯤ꯫ ꯑꯗꯨꯒ ꯑꯃꯨꯛꯁꯨ ꯕꯤꯃꯣꯂꯥꯒꯤ ꯊꯧꯅꯥ ꯊꯥꯒꯠꯅꯤꯡꯉꯥꯏꯅꯤ꯫ ꯃꯆꯥꯒꯤꯗꯃꯛ ꯅꯨꯄꯤꯕꯨ ꯎꯁꯤꯠ ꯊꯑꯣꯏꯗꯅ ꯈꯟꯕꯁꯤꯡꯅꯁꯨ ꯊꯧꯗꯣꯛꯁꯤꯗꯒꯤ ꯄꯔꯥ ꯑꯃꯃꯝꯗꯤ ꯇꯝꯖꯕ ꯑꯣꯏꯔꯁꯅꯨ꯫ ꯕꯤꯃꯣꯂꯥꯕꯨ ꯂꯣꯀꯞꯇ ꯍꯥꯟꯅ ꯂꯩꯍꯟꯕ ꯇꯥꯈꯤ꯫ ꯕꯤꯃꯣꯂꯥ ꯃꯆꯥꯒꯤꯗꯃꯛ ꯈꯟꯕꯗꯗꯤ ꯋꯥꯒꯅꯨ ꯍꯥꯏꯕ ꯌꯥꯔꯝꯗꯦ꯫ ꯑꯗꯨꯕꯨ ꯃꯥꯏꯊꯣꯡꯗꯨꯗꯗꯤ ꯎꯠꯊꯣꯛꯂꯝꯗꯦ꯫ ꯃꯊꯪꯒꯤ ꯅꯨꯃꯤꯠꯇꯒꯤ ꯕꯤꯃꯣꯂꯥꯗꯨ ꯀꯣꯔꯠꯇ ꯍꯥꯟꯅ ꯄꯨꯊꯣꯛꯂꯒ ꯖꯦꯜꯗ ꯆꯍꯤ 10 ꯂꯩꯕ ꯇꯥꯔꯝꯃꯤ꯫ ꯖꯦꯜꯗ ꯄꯨꯔꯝꯗꯥꯏꯗꯨ ꯚꯥꯅꯨꯃꯇꯤꯗ ꯍꯥꯏꯔꯝꯃꯤ, "ꯅꯪꯅ ꯑꯩꯒꯤ ꯏꯆꯥꯕꯨ ꯀꯔꯤꯁꯨ ꯂꯩꯇꯅ ꯈꯣꯡꯌꯥꯒꯤ ꯎꯐꯨꯜꯒꯨꯝꯅ ꯈꯟꯈꯤꯕꯒꯤ ꯃꯍꯩ ꯍꯧꯖꯤꯛꯇꯤ ꯐꯪꯂꯕꯅꯤꯅ ꯅꯪꯁꯨ ꯑꯩꯅ ꯐꯥꯎꯈꯤꯕ ꯆꯩꯅꯥꯗꯣ ꯀꯔꯝ ꯇꯧꯏ ꯍꯥꯏꯕ ꯈꯪꯂꯅꯤ꯫" ꯚꯥꯅꯨꯃꯇꯤ ꯆꯪꯁꯤꯜꯂꯛꯇꯨꯅ ꯕꯤꯃꯣꯂꯥꯗ ꯈꯨꯠ ꯊꯥꯒꯦ ꯇꯧꯕꯗꯨ ꯃꯌꯥꯝꯅ ꯈꯥꯝꯗꯣꯛꯅꯩ꯫ ꯕꯤꯃꯣꯂꯥꯗꯨ ꯄꯨꯈ꯭ꯔꯦ꯫ ꯚꯥꯅꯨꯃꯇꯤ ꯊꯃꯣꯏ ꯆꯥꯛꯅ ꯀꯞꯇꯨꯅ ꯂꯩꯍꯧꯏ꯫ ꯉꯁꯤꯗꯤ ꯌꯥꯡꯒꯣꯏꯁꯅꯥꯒ ꯀꯩꯐꯥꯒꯒꯤ ꯂꯨꯍꯣꯡꯕ ꯅꯨꯃꯤꯠꯅꯤ꯫ ꯌꯥꯡꯒꯣꯏꯁꯅꯥ ꯑꯌꯨꯛ ꯉꯟꯅ ꯍꯧꯒꯠꯂꯒ ꯀꯨꯟꯗꯣ ꯂꯦꯡꯕ ꯂꯣꯏꯔꯒ ꯏꯃꯨꯡꯗ ꯆꯪꯉꯛꯏ꯫ ꯕꯤꯃꯣꯂꯥꯗꯨ ꯖꯦꯜꯗ ꯊꯥꯖꯤꯟꯈ꯭ꯔꯦ ꯍꯥꯏꯕ ꯃꯥꯁꯨ ꯇꯥꯏ꯫ ꯑꯗꯨꯕꯨ ꯃꯥ ꯁꯅꯥꯔꯦꯝꯕꯤꯒꯤ ꯃꯅꯥꯛꯇ ꯆꯠꯇꯨꯅ ꯊꯦꯝꯖꯤꯜꯂꯨꯕ ꯌꯥꯔꯣꯏꯗꯧꯔꯤ꯫ "ꯉꯝꯃꯔꯣꯏ, ꯉꯝꯃꯔꯣꯏ꯫ ꯃꯤ ꯑꯩꯅ ꯀꯦꯅ ꯂꯨꯍꯣꯡꯕ ꯌꯥꯎꯒꯦ ꯇꯧꯔꯒ ꯅꯨꯄꯥ ꯃꯌꯨꯝꯗ ꯊꯤꯟꯕꯤꯒꯦ ꯀꯥꯏꯅ꯫ ꯉꯝꯃꯔꯣꯏꯀꯣ ꯕꯥꯆꯧ ꯑꯩ꯫" ꯂꯩꯁꯤꯗꯨ ꯁꯥꯎꯔꯤ ꯁꯥꯎꯔꯤ ꯇꯧꯔꯒ ꯆꯪꯉꯛꯄꯗꯨꯗ ꯌꯥꯡꯒꯣꯏꯁꯅꯥꯅ, "ꯀꯩꯗꯧꯔꯒꯦ? ꯕꯥꯆꯧꯅ ꯅꯨꯄꯥ ꯃꯌꯨꯝꯒꯤ ꯊꯕꯛ ꯑꯣꯏꯅ ꯌꯥꯎꯔꯨꯁꯣ ꯍꯥꯏꯔꯛꯏꯕ?" "ꯑꯥꯗꯗꯤ ꯊꯕꯛ ꯀꯩꯁꯨ ꯂꯩꯔꯝꯃꯣꯏꯗ, ꯆꯠꯈ꯭ꯔꯅꯨ꯫" "ꯑꯗꯨꯅꯦꯕ꯫" ꯆꯥꯛ ꯏꯁꯤꯡ ꯆꯥꯕ ꯂꯣꯏꯔꯒ ꯃꯦꯀꯞ ꯑꯥꯔꯇꯤꯁ ꯂꯥꯛꯂꯒ ꯌꯥꯡꯒꯣꯏꯁꯅꯥꯕꯨ ꯀꯦꯕ ꯍꯧꯈꯤ꯫ ꯂꯩꯁꯤꯗꯨ ꯀꯅꯥꯒꯅꯣ ꯚꯤꯗꯤꯑꯣ ꯀꯣꯜ ꯇꯧꯅꯔꯒ ꯆꯪꯉꯛꯄꯗꯨꯗ ꯌꯥꯡꯒꯣꯏꯁꯅꯥ ꯃꯃꯤꯠꯅ ꯌꯦꯡꯉꯛꯏ꯫